ꯁꯤꯒꯤ ꯐꯤꯕꯝ ꯌꯧꯍꯜꯂꯤꯕꯁꯦ ꯀꯔꯤꯒꯤꯅꯣ ꯍꯥꯏꯕꯁꯦ ꯅꯩꯅꯐꯝ ꯊꯣꯛꯇ꯭ꯔꯣ? ꯃꯔꯝꯗꯤ ꯀꯔꯤꯒꯤꯅꯣ? ꯃꯥ ꯍꯧꯖꯤꯛ ꯅꯩꯅꯍꯧꯗ꯭ꯔꯕ ꯂꯥꯏꯅꯥ ꯑꯃꯗꯤ ꯅꯥꯔꯦ, ꯁꯣꯏꯗ꯭ꯔꯦ꯫ ꯑꯗꯨ ꯂꯥꯏꯅꯥꯁꯦ ꯀꯝꯄꯜꯁꯔꯤ ꯐꯒꯅꯤ, ꯑꯩꯈꯣꯏ ꯂꯥꯟꯁꯨ ꯑꯩꯈꯣꯏꯅ ꯀꯝꯄꯜꯁꯔꯤ ꯃꯥꯏ ꯄꯥꯛꯀꯅꯤ꯫ ꯑꯗꯨꯕꯨ ꯑꯩꯈꯣꯏ ꯅꯩꯅꯕ ꯃꯊꯧ ꯇꯥꯏ꯫ ꯀꯔꯤ ꯅꯩꯅꯕ ꯃꯊꯧ ꯇꯥꯏ ꯍꯥꯏꯕ ꯃꯇꯝꯗ, ꯀꯔꯤ ꯊꯦꯡꯅꯔꯨꯕꯗꯒꯤ ꯅꯥꯕꯅꯣ? ꯃꯅꯨꯡꯁꯤꯗ ꯁꯣꯏꯔꯝꯃꯤꯕ ꯃꯌꯥꯝꯁꯦ ꯅꯆꯥ ꯋꯥꯔꯤ ꯃꯆꯥ ꯑꯃꯇꯪ ꯂꯤꯖꯒꯦ꯫ 1949ꯗ ꯃꯅꯤꯄꯨꯔꯁꯦ ꯚꯥꯔꯠꯇ ꯃꯔꯖ ꯇꯧꯈ꯭ꯔꯦ꯫ 1951ꯗ ꯚꯥꯔꯠꯀꯤ ꯁꯪꯕꯤꯙꯥꯟ ꯊꯣꯛꯂꯛꯑꯦ, ꯀꯣꯟꯁꯇꯤꯇ꯭ꯌꯨꯁꯟ ꯊꯣꯛꯂꯛꯑꯦ꯫ ꯚꯥꯔꯠꯀꯤ ꯆꯥꯎꯔꯕ ꯀꯣꯟꯁꯇꯤꯇ꯭ꯌꯨꯁꯅꯦꯜ ꯔꯥꯏꯠ, ꯉꯁꯥꯏ ꯑꯩꯅ ꯍꯥꯏꯖꯕ ꯁꯦꯗꯨꯜ ꯇ꯭ꯔꯥꯏꯕꯁꯦ, ꯁꯤ ꯃꯅꯤꯄꯨꯔꯗꯒꯤ ꯀꯔꯝꯕ ꯃꯤꯅ ꯐꯪꯒꯗꯕꯅꯣꯅ ꯀꯣꯟꯁꯇꯤꯇ꯭ꯌꯨꯁꯟꯗ ꯊꯣꯛꯂꯛꯄ ꯃꯇꯝꯗ ꯀꯥꯡꯕꯨ ꯑꯍꯨꯝꯗ ꯊꯣꯛꯂꯛꯑꯦ꯫ ꯀꯔꯤꯅꯣ? ꯑꯦꯅꯤ ꯀꯨꯀꯤ ꯇ꯭ꯔꯥꯏꯕ ꯍꯥꯏꯕ ꯑꯃꯒ, ꯑꯦꯅꯤ ꯂꯨꯁꯥꯏ ꯇ꯭ꯔꯥꯏꯕ ꯍꯥꯏꯕ ꯑꯃꯒ, ꯑꯦꯅꯤ ꯅꯥꯒꯥ ꯇ꯭ꯔꯥꯏꯕ ꯍꯥꯏꯕ ꯑꯃꯒ, ꯑꯍꯨꯝꯁꯦ ꯊꯣꯛꯂꯛꯑꯦꯕ꯫ ꯅꯥꯒꯥ ꯇ꯭ꯔꯥꯏꯕꯅ ꯁꯦꯗꯨꯜ ꯇ꯭ꯔꯥꯏꯕ ꯐꯪꯖꯕꯗꯤ ꯃꯔꯝ ꯐꯖꯅ ꯆꯥꯏ꯫ ꯀꯔꯤꯒꯤꯅꯣ ꯍꯥꯏꯕ ꯃꯇꯝꯗ ꯃꯈꯣꯏꯗꯤ ꯌꯦꯜꯍꯧꯃꯤꯅꯤ, ꯏꯟꯗꯤꯖꯤꯅꯤꯌꯁꯅꯤ, ꯃꯈꯣꯏꯗꯤ ꯃꯔꯝ ꯐꯖꯅ ꯆꯥꯔꯦ꯫ ꯉꯁꯥꯏ ꯊꯣꯛꯂꯛꯏꯕ ꯑꯦꯅꯤ ꯀꯨꯀꯤ ꯇ꯭ꯔꯥꯏꯕ, ꯑꯦꯅꯤ ꯂꯨꯁꯥꯏ ꯇ꯭ꯔꯥꯏꯕ ꯍꯥꯏꯅ ꯊꯣꯛꯂꯛꯏꯕꯁꯦ ꯀꯨꯀꯤꯒ ꯂꯨꯁꯥꯏꯒ ꯆꯞ ꯃꯥꯟꯅꯩꯌꯦꯕ꯫ ꯀꯃꯥꯏꯅ ꯇꯣꯉꯥꯟ ꯇꯣꯉꯥꯟ ꯊꯣꯛꯂꯛꯏꯅꯣ ꯃꯥ? ꯁꯤꯗꯤ ꯍꯧꯕꯗꯒꯤ ꯁꯣꯏꯔꯛꯇ꯭ꯔꯣ ꯃꯥ? ꯑꯅꯤ ꯇꯣꯉꯥꯟ ꯇꯣꯉꯥꯟ ꯊꯝꯃꯝꯃꯤꯁꯦ ꯀꯩꯁꯨ ꯅꯠꯇꯦ꯫ ꯃꯇꯨꯡ ꯇꯥꯔꯛꯄꯗ ꯃꯄꯥꯟꯗꯒꯤ ꯃꯤ ꯃꯌꯥꯝ ꯆꯪꯉꯛꯄ ꯌꯥꯅꯕꯅꯦꯕ ꯇꯣꯉꯥꯟ ꯇꯣꯉꯥꯟ ꯊꯝꯃꯝꯃꯤꯁꯦ ꯃꯥ, ꯁꯦꯡꯅ ꯍꯥꯏꯔꯕꯗ꯫ ꯑꯗꯨꯅ ꯀꯨꯀꯤꯒ ꯂꯨꯁꯥꯏꯒ ꯆꯞ ꯃꯥꯟꯅꯕ ꯄꯣꯠꯁꯦ ꯇꯣꯉꯥꯟ ꯇꯣꯉꯥꯟ ꯊꯝꯃꯝꯃꯦ꯫ ꯆꯍꯤ 4 ꯃꯇꯨꯡꯗ 1955ꯇ ꯄ꯭ꯔꯁꯤꯗꯦꯟꯅ ꯆꯦ ꯑꯃ ꯊꯣꯛꯑꯦꯕ, ꯍꯥꯏꯕꯗꯤ ꯃꯅꯨꯡꯗ ꯀꯅꯥ ꯀꯅꯥ ꯌꯥꯎꯔꯤꯒꯦ ꯈꯥꯏꯗꯣꯔꯛꯑꯣ, ꯑꯗꯨꯅ ꯕꯦꯛꯋꯥꯔꯗ ꯀ꯭ꯂꯥꯁ ꯀꯃꯤꯁꯟ ꯄ꯭ꯔꯁꯤꯗꯦꯟꯅ ꯇꯧꯔꯛꯑꯣ ꯍꯥꯏꯗꯨꯅ ꯀꯥꯀꯥ ꯀꯥꯂꯦꯀꯔ ꯍꯥꯏꯁꯦ ꯃꯥꯅ ꯆꯤꯌꯔꯃꯦꯟ ꯑꯣꯏꯔꯒ ꯀꯃꯤꯁꯟ ꯑꯃ ꯐꯣꯔꯝ ꯇꯧꯔꯀꯥꯟꯗ ꯊꯥꯒꯠꯂꯣ ꯍꯥꯏꯔꯦ꯫ ꯑꯗꯨꯅ ꯃꯥꯅ ꯂꯣꯏ ꯊꯤꯒꯠꯂꯦ ꯍꯥꯏꯔꯀꯥꯟꯗ ꯃꯅꯤꯄꯨꯔꯗꯒꯤ ꯁꯦꯗꯨꯜ ꯇ꯭ꯔꯥꯏꯕ ꯐꯪꯒꯗꯕ ꯃꯤꯁꯤꯡꯁꯦ ꯀꯅꯥꯅꯣ ꯍꯥꯏꯕꯁꯦ ꯃꯣꯏꯅ ꯇ꯭ꯔꯥꯏꯕ 27 ꯊꯥꯒꯠꯂꯦꯕ, 27꯫ ꯃꯥ ꯐꯖꯅ ꯆꯤꯌꯔꯃꯦꯟ ꯑꯣꯏꯔꯤꯅꯤ ꯕꯦꯛꯋꯥꯔꯗ ꯀ꯭ꯂꯥꯁ ꯀꯃꯤꯁꯟꯁꯤꯒꯤ, ꯑꯗꯨꯅꯕꯨ ꯀꯥꯀꯥ ꯀꯥꯂꯦꯀꯔ ꯀꯃꯤꯁꯟꯁꯨ ꯀꯧꯋꯦꯕ ꯃꯥꯒꯤ ꯆꯤꯌꯔꯃꯦꯟꯒꯤ ꯃꯃꯤꯡꯗꯨꯗ ꯍꯥꯏꯇꯥꯔꯦꯀꯣ꯫ ꯃꯥꯅ ꯀꯃꯥꯏꯅ ꯇꯧꯔꯦ? ꯐꯖꯅ ꯊꯤꯖꯤꯟ ꯍꯨꯝꯖꯤꯜꯂꯦ ꯍꯥꯏꯔꯀꯥꯟꯗ 27ꯁꯦ ꯐꯖꯅ ꯇꯧꯔꯒ ꯊꯥꯒꯠꯈ꯭ꯔꯦꯕ ꯄ꯭ꯔꯁꯤꯗꯦꯟꯗ꯫ ꯂꯣꯏ ꯂꯣꯏꯔꯕꯅꯤ꯫ ꯄ꯭ꯔꯁꯤꯗꯦꯟꯗꯨꯅ ꯈꯪꯒꯗꯕ ꯅꯠꯇꯦ ꯀꯅꯥ ꯀꯔꯤ ꯂꯩꯔꯤꯒꯦꯁꯦ꯫ ꯆꯤꯌꯔꯃꯦꯟꯗꯨꯅ ꯐꯖꯅ ꯊꯤꯒꯠꯂꯦ ꯍꯥꯏꯔꯀꯥꯟꯗ ꯃꯁꯤꯡ 27, 27ꯁꯦ ꯊꯥꯒꯠꯈ꯭ꯔꯦꯕ꯫ ꯌꯥꯝ ꯉꯛꯄ ꯑꯃ ꯍꯥꯏꯖꯔꯛꯀꯦꯀꯣ, ꯃꯥꯅ ꯊꯥꯒꯠꯈꯤꯕ ꯄꯣꯠꯇꯣ ꯅꯠꯇ꯭ꯔ ꯊꯣꯛꯂꯛꯀꯗꯕꯁꯦ? 1956ꯇ ꯊꯥꯈꯤꯕ ꯄꯣꯠꯇꯣ ꯑꯣꯔꯗꯔ ꯑꯣꯏꯅ ꯊꯣꯛꯂꯛꯄ ꯃꯇꯝꯗꯗꯤ ꯉꯁꯥꯏ 27ꯇꯣ ꯊꯣꯛꯂꯛꯇꯕ ꯋꯥꯅꯤ꯫ ꯀꯔꯤ ꯊꯣꯛꯂꯛꯏ? 27ꯇꯣ 29 ꯑꯣꯏꯅ ꯊꯣꯛꯂꯛꯑꯦꯕ꯫ ꯐꯥꯈꯤꯕꯗꯤ 27 ꯈꯛꯇꯅꯤ, 29 ꯀꯃꯥꯏꯅ ꯊꯣꯛꯂꯛꯏꯅꯣ ꯍꯥꯏꯔꯒ ꯌꯦꯡꯅꯔꯨꯕ ꯃꯇꯝꯗꯗꯤ ꯑꯅꯤ ꯍꯥꯞꯆꯤꯜꯂꯝꯃꯦꯕ꯫ ꯑꯅꯤꯁꯦ ꯀꯔꯤꯅꯣ? ꯑꯦꯅꯤ ꯃꯤꯖꯣ ꯂꯨꯁꯥꯏ ꯇ꯭ꯔꯥꯏꯕ ꯍꯥꯏꯕ ꯑꯃꯒꯅꯦ, ꯖꯧ ꯑꯃꯒ ꯍꯥꯟꯅ ꯍꯥꯞꯆꯤꯜꯂꯝꯃꯦꯕ꯫ ꯃꯔꯖ ꯇꯧꯗ꯭ꯔꯤꯉꯩꯗ ꯑꯦꯅꯤ ꯃꯤꯖꯣ ꯂꯨꯁꯥꯏ ꯇ꯭ꯔꯥꯏꯕ ꯍꯥꯏꯕꯁꯨ ꯂꯩꯇꯦ, ꯖꯧ ꯍꯥꯏꯕꯁꯨ ꯂꯩꯇꯦꯕ ꯑꯃ꯫ ꯆꯦ ꯊꯣꯛꯑꯝꯗꯥꯏ ꯉꯥꯛꯇꯪ ꯃꯃꯥꯡꯗꯨꯗ ꯍꯣꯝ ꯁꯦꯀ꯭ꯔꯦꯇꯔꯤ ꯑꯣꯏꯔꯤꯕ ꯀꯨꯀꯤ ꯃꯆꯥ ꯇꯤ ꯀꯤꯞꯖꯦꯟꯁꯤꯅ ꯑꯅꯤꯁꯦ ꯍꯥꯞꯄꯤꯌꯨꯅ ꯊꯥ ꯂꯩꯔꯝꯃꯦ ꯍꯥꯏꯕ꯫ ꯑꯦꯅꯤ ꯀꯨꯀꯤ ꯇ꯭ꯔꯥꯏꯕꯁꯦ ꯍꯥꯏꯗꯣꯛꯈ꯭ꯔꯦꯀꯣ꯫ ꯁꯣꯛ 2003ꯗ, 2003ꯁꯤꯗ ꯑꯃꯨꯛ ꯆꯦ ꯑꯅꯧꯕ ꯑꯃꯨꯛ ꯊꯣꯛꯂꯛꯑꯦ꯫ ꯊꯣꯛꯂꯛꯄꯁꯤꯗ ꯀꯩꯗꯧꯔꯦ? ꯉꯁꯥꯏ ꯑꯍꯥꯟꯕꯗ ꯈꯥꯏꯗꯣꯛꯈ꯭ꯔꯕ ꯑꯦꯅꯤ ꯀꯨꯀꯤ ꯇ꯭ꯔꯥꯏꯕꯇꯣ ꯁꯦꯔꯤꯌꯦꯜ ꯅꯝꯕꯔ 33ꯗ ꯑꯦꯅꯤ ꯀꯨꯀꯤ ꯇ꯭ꯔꯥꯏꯕꯅ ꯑꯃꯨꯛꯁꯨ ꯌꯥꯎꯁꯜꯂꯛꯑꯦꯃꯤ꯫ ꯉꯁꯥꯏꯒꯤ ꯂꯣꯏ ꯈꯥꯏꯗꯣꯛꯈ꯭ꯔꯀꯥꯟꯗꯨꯗ ꯑꯃꯨꯛ ꯅꯧꯅ ꯑꯦꯅꯤ ꯀꯨꯀꯤ ꯇ꯭ꯔꯥꯏꯕꯅ ꯑꯃꯨꯛꯁꯨ ꯍꯥꯞꯆꯤꯜꯂꯛꯑꯦꯕ꯫ ꯊꯥꯗꯧ ꯃꯅꯨꯡꯗ ꯃꯥꯇꯦ ꯌꯥꯎꯔꯦ ꯍꯥꯏꯕꯁꯦ 1956ꯀꯤ ꯃꯤꯅꯤꯁꯇ꯭ꯔꯤ ꯑꯣꯐ ꯂꯣꯅ ꯊꯣꯛꯄ ꯃꯇꯝꯗ ꯊꯥꯗꯧꯒꯤ ꯁꯕ ꯇ꯭ꯔꯥꯏꯕ 30 ꯂꯩ, 30ꯗꯨꯗ ꯃꯔꯛꯇꯨꯗ ꯁꯦꯔꯤꯌꯦꯜ ꯅꯝꯕꯔ 18ꯗ ꯃꯥꯇꯦ ꯌꯥꯎꯔꯦ ꯍꯥꯏꯕꯁꯦ ꯌꯥꯎꯖꯔꯕꯅꯦ ꯍꯥꯏꯇꯥꯔꯦ꯫ ꯑꯗꯨꯒ ꯌꯥꯝ ꯅꯣꯛꯅꯤꯡꯕꯗꯤ ꯉꯔꯥꯡ ꯅꯍꯥꯟꯒꯤ ꯋꯥꯔꯤꯅꯤꯀꯣ, ꯏꯪ ꯁꯣꯛ 2012, 2012ꯇ ꯑꯃꯨꯛ ꯆꯦ ꯊꯣꯛꯂꯛꯄꯗ ꯀꯩꯗꯧꯔꯦ? ꯊꯥꯗꯧ ꯌꯥꯎꯅ ꯌꯥꯎꯅ ꯁꯦꯔꯤꯌꯦꯜ ꯅꯝꯕꯔ 34ꯗ ꯃꯥꯇꯦꯅ ꯑꯃꯨꯛ ꯊꯣꯛꯂꯛꯑꯦꯕ ꯑꯃꯨꯛ꯫ ꯑꯗꯨ ꯇꯥꯔꯒꯗꯤ ꯁꯨꯝ ꯑꯃꯃꯝ ꯍꯥꯞꯆꯤꯜꯂꯛꯏꯁꯦ ꯀꯔꯤꯒꯤꯅꯣ? ꯑꯦ, ꯅꯪ ꯆꯪꯉꯣ, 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 ꯂꯥꯛꯑꯣ, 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 ꯅꯪ ꯀꯔꯤ ꯑꯣꯏꯅꯤꯡꯉꯤ? ꯃꯥꯇꯦ ꯑꯣꯏꯅꯤꯡꯕ꯭ꯔꯥ? ꯑꯗꯨ ꯑꯣꯏꯅꯤꯡꯕ꯭ꯔꯥ? ꯖꯧ ꯑꯣꯏꯅꯤꯡꯕ꯭ꯔꯥ? ꯑꯦ, ꯑꯗꯨ ꯇꯥꯔꯒꯗꯤ ꯅꯪꯗꯤ ꯑꯃꯃꯝ ꯑꯣꯏꯕ ꯌꯥꯗ꯭ꯔꯦ, ꯑꯦꯅꯤ ꯀꯨꯀꯤ ꯇ꯭ꯔꯥꯏꯕꯁ ꯑꯣꯏꯍꯜꯂꯁꯤ꯫ ꯑꯣ, ꯅꯪ ꯃꯥꯇꯦ ꯑꯣꯏꯅꯤꯡꯕ꯭ꯔꯥ? ꯅꯪ ꯃꯥꯇꯦ ꯑꯣꯏꯍꯜꯂꯁꯤ ꯍꯥꯏꯅꯤꯡꯕꯩ ꯅꯠꯇ꯭ꯔꯣ? ꯑꯗꯨꯅ ꯉꯁꯤ ꯁꯦꯟꯁꯁ, ꯃꯤꯀꯣꯛ ꯊꯤꯕ ꯁꯦꯟꯁꯁ ꯑꯝꯇ ꯌꯦꯡꯕꯤꯌꯨꯅꯦ, 2011ꯒꯤ ꯑꯦꯅꯤ ꯀꯨꯀꯤ ꯇ꯭ꯔꯥꯏꯕ ꯁꯨꯡꯂꯩ ꯂꯩꯔꯝꯗꯕꯁꯦ ꯍꯦꯛꯇ 20,000ꯒꯤ ꯃꯊꯛ, ꯑꯗꯒꯤꯗꯤ ꯃꯥꯇꯦ 20,000ꯒꯤ ꯃꯊꯛ ꯆꯞ ꯆꯞꯅ ꯍꯦꯟꯒꯠꯂꯛꯏꯁꯦ꯫ ꯂꯣꯏꯅ ꯏꯂꯤꯒꯦꯜ ꯏꯃꯤꯒ꯭ꯔꯦꯟꯠꯁ ꯃꯌꯥꯝꯗꯣ ꯀꯧꯁꯤꯜꯂꯒ ꯉꯁꯥꯏꯒꯤ ꯑꯦꯛꯇꯨꯁꯨ ꯄꯥꯁ ꯇꯧꯈꯤ, ꯇꯧꯔꯒꯁꯨ ꯃꯄꯨꯡ ꯐꯥꯅ ꯆꯠꯅꯗ꯭ꯔꯕꯅꯤꯅ ꯇꯧꯅꯤꯡ ꯀꯨꯁꯤ, ꯅꯣꯡꯃꯩ ꯄꯥꯏꯅꯤꯡ ꯄꯥꯏꯅꯤꯡ ꯀꯨꯁꯤ, ꯇꯧꯅꯤꯡ ꯀꯨꯁꯤ, ꯄ꯭ꯔꯖꯥ ꯇꯧꯅꯤꯡ ꯀꯨꯁꯤ ꯇꯧꯔꯀꯥꯟꯗ ꯃꯈꯣꯏꯒꯤ ꯗꯣꯃꯤꯅꯦꯟ ꯄꯥꯋꯔ ꯑꯃ ꯁꯦꯝꯅꯕ ꯇꯧꯔꯛꯄꯅꯦꯕ꯫ ꯃꯥ ꯍꯥꯏꯖꯗꯕꯗꯤ ꯀꯩꯅꯣ? ꯃꯃꯥꯅ, ꯃꯃꯥꯒꯤ ꯃꯆꯥꯅ ꯍꯥꯏꯇꯥꯔꯦ꯫ ꯁꯤꯒꯨꯝꯕ ꯃꯌꯥꯝꯁꯦ ꯂꯣꯏꯅ ꯈꯪꯉꯤꯅꯤ, ꯎꯔꯤꯅꯤ, ꯄ꯭ꯔꯖꯥꯅ ꯈꯪꯗꯕꯗꯤ ꯑꯃꯔꯣꯝꯗ ꯈꯪꯖꯗ꯭ꯔꯦ ꯍꯥꯏꯔꯁꯦꯕ꯫ ꯏꯔꯩꯆꯥ ꯂꯩꯕꯤꯔꯤꯕ ꯂꯤꯗꯔꯁ ꯃꯌꯥꯝꯗꯣ ꯀꯩꯗꯧꯕꯒꯤ ꯇꯨꯃꯤꯟ ꯂꯩꯔꯝꯃꯤꯕꯅꯣ ꯍꯥꯏꯕꯗꯨꯅꯦꯕ꯫